Hello ma'am, khꯣꯏꯔꯝꯖꯔꯤ ꯃꯌꯥꯝ ꯄꯨꯝꯅꯃꯛꯄꯨ ꯉꯁꯤꯒꯤꯁꯦ ꯆꯝꯅ ꯑꯗꯨꯝ ꯊꯣꯡꯖꯔꯦ ꯍꯩꯖꯥꯡ ꯃꯊꯦꯜ ꯇꯧꯖꯗ꯭ꯔꯦ ꯉꯁꯤꯒꯤꯁꯦ ꯌꯦꯔꯨꯝ ꯑꯃ ꯊꯣꯡ ꯂꯩꯔꯦ ꯊꯥꯡꯖꯤꯡ ꯑꯃꯦꯠꯄꯤ ꯑꯃꯒ ꯆꯤꯛ ꯆꯥꯅꯕꯁꯤꯒ ꯈꯔ ꯂꯩꯔꯦ ꯌꯥꯝꯅ ꯆꯝꯅ ꯍꯟꯗꯛ ꯆꯥꯖꯕꯅꯤ ꯌꯥꯝꯅ ꯀꯩꯅꯣ ꯇꯧꯖꯗ꯭ꯔꯦ ꯊꯣꯡ ꯊꯥꯛꯄ ꯌꯥꯝ ꯇꯧꯗ꯭ꯔꯦ ꯆꯝꯅ ꯑꯣꯏꯅ ꯁꯨꯝ ꯆꯥꯖꯔꯒꯦ ꯃꯌꯥꯝ ꯃꯩꯁꯦ ꯍꯩꯖꯔꯒꯦ ꯃꯌꯥꯝ ꯃꯥꯏ ꯃꯅꯝꯁꯤꯗꯤ ꯀꯔꯤ ꯈꯨꯍꯥꯎꯅꯣ ꯑꯗꯨꯒ ꯀꯣꯕꯤꯁꯤꯒ ꯊꯥꯡꯖꯤꯡꯁꯦ ꯍꯥꯞꯄꯒ ꯑꯃꯨꯔꯛꯀ ꯂꯦꯄꯨꯁꯦ ꯑꯃ ꯁꯨꯝꯖꯟꯒꯦꯕ ꯂꯦꯕꯨꯁꯤ ꯃꯅꯝꯁꯤꯗꯤ ꯍꯩꯁꯤꯒꯤ
ꯑꯗꯨꯁꯨ ꯃꯌꯥꯝ